ꯀꯩ ꯂꯝꯗꯒꯤ ꯂꯥꯛꯏꯅꯣ? ꯑꯗꯨꯝ ꯍꯥꯏꯔꯛꯑꯣ, ꯀꯩꯝ ꯄꯥꯈꯠꯇꯕꯤꯗ꯫ ꯃꯌꯥꯡ ꯏꯝꯐꯥꯜꯗꯒꯤ꯫ ꯍꯥ? ꯃꯌꯥꯡ ꯏꯝꯐꯥꯜꯗꯒꯤ꯫ ꯃꯌꯥꯡ ꯏꯝꯐꯥꯜꯗꯒꯤ꯫ ꯑꯗꯨ ꯁꯤꯒꯤ ꯂꯥꯛꯏꯁꯤꯅ ꯑꯍꯥꯟꯕ ꯂꯥꯛꯄ꯭ꯔꯥ? ꯑꯅꯤꯔꯛ ꯁꯨꯔꯦ꯫ ꯑꯅꯤꯔꯛ ꯁꯨꯕ ꯂꯥꯛꯄꯅꯦꯕꯀꯣ꯫ ꯑꯗꯣ ꯅꯪꯅ ꯃꯃꯥꯡꯗ ꯂꯥꯛꯑꯝꯕꯗꯨꯒ ꯉꯁꯤ ꯂꯥꯛꯄꯗ ꯊꯦꯡꯅꯔꯤꯕ ꯃꯤꯒꯤ ꯀ꯭ꯔꯥꯎꯗꯦꯗ ꯍꯥꯏꯇꯥꯔꯦꯀꯣ, ꯁꯤꯒ ꯀꯅꯥꯅ ꯍꯦꯟꯅ? ꯃꯃꯥꯡꯅ ꯍꯦꯜꯂꯦ, ꯍꯟꯗꯛꯇꯤ ꯀꯣꯝꯃꯝꯃꯦ ꯈꯔ꯫ ꯃꯃꯥꯡꯗ ꯁꯤꯗꯩꯁꯨ ꯉꯟꯅ ꯂꯥꯛꯑꯦꯕ, ꯑꯗꯣ ꯆꯤꯜꯂꯦ ꯃꯃꯥꯡꯗꯗꯤ ꯌꯥꯝ꯫ ꯃꯌꯥꯡ ꯏꯝꯐꯥꯜꯗꯩꯅꯦꯕꯀꯣ? ꯍꯧꯖꯤꯛ ꯀ꯭ꯂꯥꯁ ꯀꯌꯥ ꯀꯥꯔꯦ? ꯑꯩ ꯒ꯭ꯔꯦꯖꯨꯑꯦꯁꯟ ꯂꯣꯏꯔꯦ꯫ ꯒ꯭ꯔꯦꯖꯨꯑꯦꯁꯟ ꯂꯣꯏꯔꯦꯕ꯫ ꯃꯌꯥꯏ ꯂꯝꯕꯤꯒꯤ ꯂꯝꯕꯤꯁꯦ ꯂꯥꯛꯑꯒ ꯂꯥꯏ ꯈꯨꯔꯨꯝꯕ ꯂꯥꯛꯄꯗ ꯕꯣꯔ ꯅꯤꯛꯊꯣꯛꯇꯧ ꯃꯥꯟꯕ꯭ꯔꯥ, ꯀꯃꯥꯏꯅ ꯇꯧꯋꯤ? ꯈꯪꯗꯦ꯫ ꯊꯣꯛꯅꯤꯗ꯫ ꯂꯝꯕꯤꯗꯣ ꯀꯃꯥꯏꯅ ꯇꯧꯒꯦꯕ ꯅꯪꯅ ꯊꯦꯡꯅꯔꯛꯄꯗꯣ? ꯅꯨꯡꯉꯥꯏꯇꯦ, ꯃꯤ ꯂꯣꯏ ꯈꯪꯅ ꯂꯩꯔꯁꯨ ꯃꯌꯥꯏ ꯂꯝꯕꯤ ꯆꯠꯄꯗ ꯌꯥꯝ ꯅꯨꯡꯉꯥꯏꯇꯦ꯫ ꯂꯝꯕꯤꯁꯦ? ꯀꯩꯀꯩꯗꯤ ꯍꯥꯏꯅꯤꯡꯉꯤ ꯂꯝꯕꯤꯗꯣ? ꯀꯩ ꯍꯥꯏꯔꯨꯗꯣꯏꯅꯣ, ꯍꯟꯖꯟ ꯍꯟꯖꯟ ꯍꯥꯏ ꯂꯩꯔꯦ, ꯁꯨꯛ ꯁꯦꯝꯁꯨ ꯁꯦꯝꯗꯦ꯫ ꯑꯝꯇꯪ ꯁꯦꯝꯃꯣ ꯍꯥꯏꯅꯤꯡꯉꯤ꯫ ꯂꯥꯏ ꯈꯨꯔꯨꯝꯕꯗ ꯌꯥꯎꯍꯟꯅꯤꯡꯕ꯭ꯔꯥ ꯂꯝꯕꯤ ꯁꯦꯝꯃꯣꯅ? ꯍꯥꯏꯔꯝꯒꯦ ꯂꯣꯏ ꯁꯨꯅꯕ꯫ ꯍꯥꯏꯔꯝꯒꯦ? ꯐꯔꯦ, ꯍꯥꯏꯔꯝꯃꯣ ꯑꯗꯨꯗꯤ ꯃꯌꯥꯝꯒꯤ ꯈꯜꯂꯒꯀꯣ꯫ ꯍꯣꯏ꯫ ꯐꯔꯦ꯫